떨어가나이바 다도이 떨어가나이바 카메라 떨어가나이바 다도이 Hoi! Kay nung oro ba ha? Shwe shidi. Doktor chasiro. Yaranida. Yumda hida khara tharaga adum fajaranida. Da, chasi lao. Da, ngasay dado, masaya ang pazengo. Hey, noi kai chaluge? Ha? Ai mi ma una ba chaluge. Yunggi thaba ingang lei singsa. Loishalam. Aina halakpada loishalam draba. Chari ba chakto. Chara helakhaw. Aina halakpada torum draba yenguna. Aina kai dorke do yenguna. Masak sinjiga. Da. Inum sana samai sungang buje. I am sounding. 다도이 이동 자세 아이디 핵 아포비 만 아두나 자이닝 자이선 아이나고 그이더거니 Yaresi. Kau kano. Ai leirisi di.
ꯑꯁꯣꯛꯄꯗꯣ ꯁꯦ ꯁꯤꯅ ꯁꯤꯁꯦ ꯑꯗꯣ ꯉꯁꯥꯏꯒꯤ ꯗꯗꯥꯗꯣ ꯃꯁꯛ ꯌꯥꯝ ꯐꯖꯩ ꯌꯥꯝꯅꯁꯨ ꯂꯦꯝꯕ ꯃꯥꯜꯂꯦꯕ ꯑꯩꯈꯣꯏ ꯁꯥꯏꯗꯗꯤ ꯑꯃꯨꯛꯐꯥꯎ ꯎꯗ꯭ꯔꯤꯕ ꯏꯝꯐꯥꯜ ꯃꯆꯥꯁꯨ ꯃꯥꯜꯂꯤꯉꯣ ꯃꯥꯜꯂꯦ ꯑꯩꯅ ꯁꯣꯏꯔꯒ ꯑꯩꯅ ꯂꯥꯜꯂꯦꯁꯨ ꯍꯥꯏꯔꯝꯗ꯭ꯔꯦ ꯃꯊꯪ ꯊꯦꯡꯅꯕꯗꯗꯤ ꯍꯥꯏꯁꯤꯀꯣ ꯍꯣꯏ ꯑꯗꯣ ꯑꯩꯁꯨ ꯌꯨꯝ ꯍꯜꯂꯒꯦ ꯄꯥꯕꯗꯣ ꯊꯕꯛ ꯍꯜꯂꯛꯑꯃꯅꯤꯕ ꯅꯪꯁꯨ ꯐꯖꯅ ꯂꯩꯌꯨꯀꯣ ꯑꯩ ꯆꯠꯂꯨꯈꯤꯒꯦꯀꯣ ꯑꯌꯥ ꯗꯥ ꯅꯍꯥꯟꯒꯤ ꯗꯗꯥꯗꯣ ꯂꯦꯞꯄ ꯂꯩꯔꯦ ꯑꯁ ꯑꯩ ꯌꯥꯝ ꯏꯀꯥꯏꯌꯦ ꯑꯗꯣ ꯂꯥꯜꯂꯦ ꯍꯥꯏꯕꯗꯣ ꯅꯪ ꯑꯝꯇ ꯍꯥꯏꯕꯤꯌꯨꯀꯣ ꯍꯣꯏ ꯑꯩ ꯍꯥꯏꯒꯦ ꯂꯥꯛꯑꯣ ꯌꯥꯔꯦꯀꯣ ꯏꯗꯣꯝꯆꯥ ꯅꯍꯥꯟ ꯊꯦꯡꯅꯕꯗꯣ ꯅꯠꯇ꯭ꯔꯣ ꯑꯩꯁꯨ ꯅꯣꯏ ꯈꯨꯟꯁꯤꯗ ꯅꯣꯏꯕꯨ ꯊꯤꯔꯛꯄꯅꯦ ꯑꯗꯣ ꯅꯪ ꯅꯍꯥꯟ ꯁꯣꯛꯄꯗꯣ ꯈꯔ ꯐꯔꯕꯣ ꯐꯔꯦ ꯑꯗꯣ ꯗꯗꯥ ꯅꯍꯥꯟꯒꯤꯗꯣ ꯑꯩꯈꯣꯏꯅ ꯁꯣꯏꯕꯅꯦ ꯁꯥꯎꯅꯨꯀꯣ ꯁꯥꯎꯗꯤ ꯑꯗꯣ ꯃꯥꯗꯤ ꯋꯥꯒ ꯑꯝꯇ ꯉꯥꯡꯗꯤ ꯀꯩꯒꯤꯅꯣ ꯗꯥꯁꯦ ꯈꯔ ꯏꯀꯥꯏ ꯊꯤꯒꯟꯕꯅꯦ ꯑꯗꯨꯅꯅꯦ ꯑꯗꯣ ꯃꯥꯒꯤ ꯃꯤꯡꯁꯤ ꯀꯩ ꯀꯧꯒꯦ ꯅꯪꯒꯤꯁꯨ ꯍꯥꯏꯔꯛꯑꯣ ꯑꯩꯒꯤꯅ ꯊꯥꯗꯣꯏ ꯃꯥꯒꯤꯅ ꯆꯅꯨꯔꯦꯝꯕꯤ ꯑꯣ ꯆꯅꯨꯔꯦꯝꯕꯤ ꯑꯝꯇ ꯉꯥꯏꯈꯣ ꯑꯥꯗ ꯂꯩꯁꯦ ꯆꯅꯨꯔꯦꯝꯕꯤꯒ ꯊꯥꯗꯣꯏꯗꯣ ꯅꯠꯇ꯭ꯔꯣ ꯃꯥꯅꯤꯅꯦ ꯀꯩꯅꯣ ꯃꯥꯏꯁꯤꯕꯣ ꯅꯨꯄꯥ ꯑꯃꯁꯨ ꯌꯥꯎꯔꯤꯅꯦ ꯑꯩ ꯃꯥꯏꯁꯤ ꯎꯅꯔꯤ ꯃꯥꯜꯂꯤꯅꯦ ꯃꯁꯤ ꯊꯣꯛ ꯇꯧꯔꯛꯇꯅꯀꯣ ꯍꯣꯏ ꯉꯥꯏꯈꯣ ꯍꯣꯔꯦꯟ ꯇꯛ ꯆꯠꯂꯒꯅꯦ ꯍꯣꯔꯦꯟ ꯃꯣꯏ ꯃꯗꯨꯝ ꯆꯥꯗꯨꯗꯅꯦ ꯇꯛꯂꯨꯛ ꯇꯧꯔ ꯂꯩꯀꯗꯕ ꯑꯗꯨꯗꯤ ꯌꯨꯝꯗ ꯆꯪꯉꯨꯔꯒ ꯗ꯭ꯔꯦꯁꯀꯗꯣ ꯍꯣꯡꯇꯣꯛꯑꯒ ꯍꯣꯔꯦꯟ ꯐꯠꯂꯛ ꯆꯪꯉꯨ ꯂꯣꯏꯔꯛꯀꯅꯤ ꯆꯠꯁꯤ ꯂꯥꯛꯑꯣ ꯑꯗꯣ ꯗꯗꯥ ꯑꯩꯈꯣꯏ ꯆꯪꯉꯒꯦ ꯑꯗꯣ ꯑꯩ ꯀꯩꯅꯣꯝꯇ ꯍꯥꯏꯈꯤꯒꯦ ꯍꯣꯏ ꯍꯥꯏꯌꯣ ꯆꯅꯨꯔꯦꯝꯕꯤꯒꯤ ꯐꯣꯟ ꯅꯝꯕꯔ ꯑꯝꯇ ꯄꯤꯕꯤꯔꯝꯃꯣꯕ ꯗꯗꯥ ꯑꯩꯈꯣꯏ ꯐꯣꯟ ꯄꯥꯏꯗꯤꯌꯦ ꯐꯔꯦ ꯐꯔꯦ ꯑꯗꯨꯗꯤ ꯅꯣꯏꯁꯨ ꯆꯪꯉꯨꯀꯣ ꯅꯣꯡꯃ ꯊꯦꯡꯅꯔꯁꯤꯀꯣ ꯍꯣꯏ ꯏꯌꯥꯝꯕ ꯇꯨꯅꯤ ꯂꯩꯀꯥꯏꯁꯤꯗ ꯑꯐꯥꯎꯕ ꯑꯝꯇ ꯂꯩꯕ ꯌꯥꯔꯣꯏ ꯅꯣꯡꯌꯥꯏ ꯂꯩꯔꯤꯉꯩꯗ ꯏꯌꯥꯝꯕ ꯏꯌꯥꯝꯕ ꯑꯁꯤꯗ ꯂꯥꯛꯏꯁꯦ ꯆꯅꯨꯔꯦꯝꯕꯤꯒ ꯊꯥꯗꯣꯏꯒꯤ ꯅꯠꯇ꯭ꯔꯣ ꯃꯣꯏ ꯊꯣꯡꯒꯥꯟ ꯃꯄꯥ ꯆꯠꯂꯤꯁꯤ ꯎꯗ꯭ꯔꯣ ꯏꯌꯥꯝꯕ ꯌꯦꯡꯕꯗꯗꯤ ꯌꯥꯝ ꯐꯖꯔꯦ ꯆꯅꯨꯔꯦꯝꯕꯤꯁꯤ ꯏꯌꯥꯝꯕ ꯍꯥ ꯀꯗꯥꯏꯅꯣ ꯕꯣꯕꯣꯏ ꯇꯨ ꯆꯠꯂꯤꯁꯤ ꯇꯨ ꯆꯅꯨꯔꯦꯝꯕꯤꯁꯤ ꯅꯌꯥꯝꯕꯅ ꯄꯥꯝꯃꯩꯁꯤ ꯀꯨꯏꯔꯕꯅꯤ ꯉꯁꯤꯗꯤ ꯅꯨꯡꯁꯤ ꯍꯦꯛꯇ ꯍꯥꯏꯔꯤꯁꯤꯅꯦ ꯍꯣꯏ ꯏꯌꯥꯝꯕ ꯍꯦꯛꯇ ꯍꯥꯏꯔꯗꯧꯅꯤ Chanurembi,
Kaya chalino. Danong yai. Akoy ni Laishram chalubane. Ado, Chanurembi. Nangse, yamna sing tapi, yamna sufase. Nangi adum bana tawdudani. Adudani ne ina nungsiba yak pawse. Danong yai. Yurem khara thaaga sumaina saga saga tawbuja. Lekai gi ibung ne haibada yam lemjade. Tare yamba. Dathoi. Aina haibse, Chanurembi dane. Nangona na tine. Nang tulene. Chanurembi. Ay nang butamo shimshi. Ay ko dale dinang no ay tuldusan. Danong yai. Wagi wa chumna ngana se. Akoy se lekai gi na sanupi. Adugumba mapan thoktabagi sajata. Sida tarakon. Da, jasla. Asigi Dathoi je badan takhale yamba. Masi ai no ne loksandana ko yamba. Boy. Yamba. Matam lady. Jasla. Yamba. Iche tharo vigi da sidi badan ngor yamba. Jasla yamba. Nupa masak pajaba amakak yaujabase haujuba hogalamgiroini se aina imau pusala ohaibasu wahai imda haidaba hujik fawba aina saba sum tawduna leibase o imagi sak pajaba hero haugatribo nangbo sak loirine tawri chingune haujiba haugalamdeba ai se haugalo imagi thoiba haugalo ne nangbo namu thabak chatlaroidro haugalo masi tasanadabiga tawrine se haugalodi haugalodana ha sikaraba kari thedo kalo iruja thogo ma ngobo kino ima sabu thorage ba mana mu ngoro bo ima koine nisbo sare ho bisi ima yenguni sibo laidele mudana na khangni na khang phawra phawdane angang adawna dom leiba nupi phawni tiu yade masibo bai lakna doino ba mase hauji phawba tholakte ne se sibu thengoi dra ba se nang khidra mi ma bo la boi mai thoi ba kaino koi mana suk muning sibo kai dawrogi ma aigi jasibu asyam phajabro o ichana ne ine phonga selak pasida ne ima se wakhal ama la en he is matang cha dani rang hori ba sibu irang lo nangna khangwa asuk phajakraba aigi ichano pasida karamba nupi no mi ke lakti sibo ima sak si sara siba
ꯅꯪꯒꯤ ꯁꯥꯔꯩ ꯍꯧꯕꯤꯗꯨꯗ ꯂꯦꯞꯄꯣꯕ ꯍꯩꯃꯥ ꯑꯩ ꯊꯦꯡꯉꯦ ꯍꯥꯏꯕ ꯄꯨꯡ ꯉꯥ ꯌꯧꯔꯦ ꯍꯥꯏꯕ ꯍꯣ ꯆꯥꯔꯁꯤ ꯈꯔꯗꯤ ꯍꯦꯃꯜꯂꯕꯅꯤ ꯀꯣꯏꯕꯨꯡꯉꯣ ꯁꯦ ꯆꯥꯔꯁꯤ ꯁꯦ ꯆꯥꯔꯁꯤ ꯁꯦ ꯆꯥꯔꯣ ꯁꯥꯔ ꯊꯣꯏꯕ ꯑꯩꯅ ꯀꯣꯜ ꯇꯧꯔꯛꯏꯁꯦ ꯅꯪꯅ ꯄꯥꯏꯗꯕ ꯌꯥꯗꯕ ꯀꯦꯁ ꯑꯃꯒꯤꯅꯤ ꯁꯥꯔ ꯍꯥꯏꯕꯤꯌꯨ ꯀꯔꯝꯕ ꯀꯦꯁꯅꯣ ꯁꯥꯔ ꯄꯨꯂꯤꯁ ꯗꯤꯄꯥꯔꯠꯃꯦꯟꯗꯒꯤ ꯋꯥꯟꯇꯦꯠ ꯂꯥꯎꯈ꯭ꯔꯕ ꯃꯤꯁꯇꯔ ꯕꯤꯀ꯭ꯔꯝꯒꯤ ꯀꯦꯁꯅꯤ ꯃꯥꯕꯨ ꯍꯥꯠꯅꯕ ꯑꯩꯅ ꯅꯉꯣꯟꯗ ꯁꯤꯟꯅꯔꯝꯅꯤ ꯐꯔꯦ ꯆꯦꯛꯁꯤꯟꯅ ꯇꯧꯒꯗꯕꯅꯤꯀꯣ ꯐꯅꯤ ꯁꯥꯔ ꯊꯣꯏꯕ ꯏꯆꯥꯅ ꯄꯥꯏꯒꯗꯧꯔꯤꯕ ꯀꯦꯁꯁꯦ ꯏꯃꯥꯗꯤ ꯄꯥꯏꯍꯟꯅꯤꯡꯗꯦ ꯇꯨꯡꯗ ꯁꯣꯏꯗꯅ ꯈꯨꯗꯣꯡꯊꯤꯕ ꯅꯪꯒꯅꯤ ꯀꯩꯁꯨ ꯇꯧꯔꯣꯏꯕ ꯏꯃꯥ ꯁꯤ ꯆꯥꯛꯁꯤ ꯂꯣꯕꯁꯤ ꯏꯆꯥꯒꯤ ꯊꯧꯅꯥ ꯏꯃꯥꯅ ꯈꯪꯉꯦ ꯑꯗꯨꯕꯨꯅꯦ ꯄꯨꯂꯤꯁ ꯗꯤꯄꯥꯔꯠꯃꯦꯟꯒꯤ ꯃꯤꯡꯆꯠ ꯍꯤꯅꯅꯕ ꯍꯣꯠꯅꯒꯅꯨꯀꯣ ꯑꯗꯣ ꯏꯃꯥ ꯋꯥ ꯑꯝꯇꯗꯤ ꯍꯥꯏꯒꯦꯅ ꯍꯥꯏꯔꯛꯑꯣ ꯏꯃꯥ ꯏꯃꯥꯅ ꯐꯅꯌꯥꯝꯗꯤ ꯍꯥꯏꯔꯕꯅꯤ ꯏꯃꯨ ꯄꯨꯁꯤꯜꯂꯛꯎ ꯍꯥꯏꯕꯁꯤ ꯏꯃꯥꯕꯨ ꯁꯨꯃꯥꯏꯅ ꯀꯌꯥꯝ ꯀꯨꯏꯅ ꯆꯥꯛ ꯏꯟꯗꯨꯅ ꯂꯩꯈꯤꯗꯣꯏꯅꯣ ꯍꯥꯏꯕ ꯄꯨꯁꯤꯜꯂꯛꯑꯗꯕꯅꯤ ꯏꯃꯥ ꯍꯥ ꯑꯁꯦꯡꯕꯒꯤꯔꯣ ꯀꯗꯥꯏꯗꯒꯤꯅꯣ ꯏꯃꯧꯗꯨꯕꯣ ꯏꯃꯥ ꯑꯩꯅ ꯊꯕꯛ ꯄꯨꯔꯤꯕ ꯈꯨꯜꯗꯣ ꯑꯗꯨꯗꯒꯤꯅꯤ ꯑꯣ ꯃꯁꯛꯅ ꯃꯔꯝ ꯐꯖꯔꯤꯕ ꯏꯪꯅ ꯃꯔꯣꯜ ꯑꯃ ꯇꯞꯄꯤꯕ ꯃꯥꯒꯤ ꯃꯁꯛꯁꯦ ꯍꯦꯛ ꯎꯔꯒ ꯏꯃꯥꯒꯤ ꯐꯖꯕ ꯂꯣꯏ ꯂꯩꯍꯧꯔꯦ ꯑꯣ ꯑꯗꯨꯗꯤ ꯅꯪꯒꯤꯁꯤꯗꯤ ꯏꯃꯥꯒ ꯆꯥꯡꯗꯝꯅꯔꯤꯕꯅꯤꯅꯦ ꯑꯣ ꯊꯣꯏꯕ ꯏꯃꯥꯁꯨꯅꯦ ꯌꯥꯝ ꯊꯤꯕꯗꯤ ꯑꯣꯏꯗꯕꯅꯤꯀꯣ ꯍꯥ ꯑꯗꯨ ꯀꯩ ꯃꯃꯤꯡ ꯀꯧꯒꯦꯕ ꯀꯩ ꯃꯃꯤꯡ ꯀꯧꯒꯦ ꯍꯥꯏꯕꯅꯤ ꯃꯥꯒꯤ ꯃꯤꯡꯁꯦ ꯌꯥꯝꯅ ꯐꯖꯩ ꯆꯅꯨꯔꯦꯝꯕꯤ ꯀꯧꯏ ꯆꯅꯨꯔꯦꯝꯕꯤ ꯑꯗꯨꯗꯤ ꯌꯥꯝ ꯐꯖꯔꯝꯒꯅꯤꯕꯣ ꯑꯗꯣ ꯀꯔꯝ ꯀꯥꯟꯗ ꯄꯨꯁꯜꯂꯛꯀꯦ ꯍꯥꯏꯌꯣꯕ ꯑꯣ ꯃꯇꯝ ꯑꯗꯨꯝ ꯂꯥꯛꯆꯔꯅꯤ ꯏꯃꯥ ꯑꯩ ꯊꯦꯡꯉꯤꯁꯤ ꯃꯅꯝ ꯅꯝꯃꯨꯕꯁꯦ ꯌꯥꯔꯤꯁꯤ ꯍꯣ ꯅꯝꯒꯦꯅꯦ ꯃꯅꯝꯕꯨꯗꯤ ꯀꯔꯝ ꯀꯥꯟꯗ ꯄꯨꯁꯜꯂꯛꯇꯣꯏꯅꯣ ꯍꯥꯏꯔꯝꯃꯨꯗꯅ ꯏꯃꯥꯗ ꯑꯗꯨꯝ ꯄꯨꯁꯤꯜꯂ ꯂꯣꯏꯔꯦ ꯀꯩꯗꯧꯔꯒꯦ ꯏꯃꯥ ꯃꯅꯝ ꯅꯝꯃꯨꯕꯁꯦ ꯊꯦꯡꯉꯦꯕꯁꯤ ꯏꯃꯥ ꯁꯤꯗꯤ ꯌꯦꯡꯉꯣꯏ ꯅꯪꯅ ꯍꯣꯔꯦꯟ ꯍꯜꯂꯛꯄꯗꯅꯦ ꯏꯃꯥꯒꯤ ꯃꯥꯏꯁꯦ ꯈꯨꯏꯗꯅꯕ ꯀ꯭ꯔꯤꯝ ꯑꯐꯕ ꯑꯃ ꯂꯩꯔꯛꯎꯀꯣ ꯈꯨꯏꯔꯤꯕ ꯈꯨꯈꯨꯏꯗꯨꯒ ꯍꯩꯃꯥ ꯏꯁ ꯍꯣ ꯑꯩꯁꯦ ꯄꯪꯊꯤꯗꯤ ꯊꯤꯗꯕꯅꯤ ꯍꯅꯨꯅꯤꯡꯗ꯭ꯔꯤꯅꯦ ꯏꯕꯨꯡꯉꯣ ꯍꯣꯏ ꯑꯣ ꯅꯪꯅ ꯍꯦꯛ ꯂꯩꯔꯛꯇ꯭ꯔꯕ ꯏꯃꯥꯒꯤ ꯁꯥꯔꯩ ꯍꯧꯕꯤꯗꯣ ꯅꯪ ꯅꯤꯡꯁꯤꯡꯉꯨꯀೋ ꯀꯃꯥꯏꯅ ꯇꯧꯗꯣꯏꯅꯣꯅꯦ ꯁꯤꯕꯨ ꯑꯩꯕꯣ ꯁꯤꯕꯨ ꯊꯤꯗꯗꯅ ꯑꯗꯨꯝ ꯇꯣꯛꯑꯗꯔꯅꯦ ꯁꯤꯕꯣ ꯍꯣꯏ ꯀꯩꯗꯧꯔꯒꯦ ꯍꯣꯏ ꯆꯅꯨꯔꯦꯝꯕꯤ ꯃꯗꯨꯝ ꯆꯥꯖ ꯂꯥꯛꯑꯦ ꯑꯩ ꯇꯧꯒꯦ ꯂꯥꯛꯑꯣ ꯍꯣꯏ